ꯍꯦꯡꯉꯥꯅꯅ ꯆꯦꯜꯂꯛꯏꯁꯤꯕꯨ ꯍꯥ ꯇꯥꯏꯕꯪ ꯃꯤ ꯀꯅꯥꯒ ꯅꯨꯡꯁꯤ ꯋꯥꯔꯤ ꯁꯥꯟꯅꯔꯨꯒꯦ ꯍꯟꯗꯛ ꯃꯔꯛꯅꯦ ꯅꯪ ꯃꯑꯣꯡ ꯃꯩꯇꯧ ꯇꯧꯏꯍꯦ ꯃꯤꯠ ꯌꯥꯝ ꯅꯥꯏ ꯁꯦꯝꯍꯟ ꯉꯥꯎꯅꯤꯡꯕ ꯂꯥꯡꯅꯤꯡꯕ ꯃꯇꯝꯅꯤ ꯏꯌꯥꯂꯥꯡ ꯏꯄꯣ ꯍꯧꯔ ꯃꯇꯝꯗ ꯉꯥꯎꯔꯨ ꯌꯥꯄꯣꯠꯇꯦ ꯈꯔꯗꯤ ꯍꯦꯡꯉꯣ ꯍꯦꯡꯉꯥ ꯇꯧꯖꯈꯤꯗꯨꯔꯤ ꯋꯥꯔꯧꯕꯤꯕ ꯌꯥꯗꯦꯀꯣ ꯍꯩ ꯀ꯭ꯋꯥꯛꯅꯅꯦ ꯋꯥꯍꯣꯡꯒꯤ ꯃꯇꯨ ꯊꯦꯠꯆꯜꯂꯒꯅꯦ ꯋꯥꯍꯣꯡ ꯑꯣꯟꯕ ꯌꯥꯕ ꯍꯧꯅꯗꯦ ꯍꯦꯂꯣꯏ ꯑꯩꯈꯣꯏꯅꯅꯦ ꯀꯩꯗꯧꯅꯨꯡꯗ ꯇꯥꯏꯕꯪ ꯃꯤꯒꯤ ꯃꯔꯛꯇ ꯇꯥꯏꯕꯪ ꯃꯤ ꯑꯣꯟꯗꯅ ꯇꯥꯏꯕꯪ ꯀꯨꯝꯍꯩ ꯌꯥꯎꯕ ꯌꯥꯕ ꯍꯧꯅꯗꯦ ꯍꯥꯏꯕꯁꯦ ꯅꯪ ꯈꯪꯒꯗꯕꯅꯤꯀꯣ ꯏꯕꯦꯝꯃ ꯏꯆꯦ ꯄꯥꯎꯇꯥꯛꯇꯤ ꯐꯖꯅ ꯄꯤꯕꯤꯔꯤ ꯑꯗꯨꯕꯨ ꯆꯤꯝꯕꯥꯟ ꯖꯦꯛꯄ ꯃꯤꯠ ꯖꯦꯛꯄꯗꯤ ꯎꯟꯁꯥ ꯈꯨꯏꯔꯕꯣꯛ ꯂꯦꯞꯄꯤ ꯄꯣꯠꯇꯦꯅꯦ ꯏꯆꯦꯝꯅ ꯃꯤꯠꯀ ꯆꯤꯝꯕꯥꯟꯒ ꯌꯦꯛꯄꯤꯔꯤꯗꯨꯕꯨ ꯍꯅꯨꯕ ꯃꯊꯣꯡ ꯆꯥꯗꯕ ꯂꯥꯛꯑꯗꯤ ꯐꯥꯒꯦ ꯇꯧꯔꯤ ꯅꯠꯇ꯭ꯔꯣ 이쌤디 딸방 미로이나바 수하이때 누빠 파바 수하이때 모이나 비자바 짝타 크라 싸라가 했다 할라이 마시게 아토미시 마시 까야도 우습기들이노 예군이시 아이디네 누빠마 해캉바가 렘나 숭타 타로이 마쿠 쿠당도 따블랑 빠야가 거의 찡찡하가 보더니 강어보 헤이 헬로이 와르다비 난게 합득다네 헬로이 에코이게 부릅세 로이나 센터바 따린 헤이 그래도 회센다 두이노 에코이 시부 그래도 얼레이두이노 ताइबंगमीगी कानाबसु तौनी अखोइगी पामजबसु मोइदगी ꯂꯥꯟꯅꯁꯦ ꯐꯗꯨꯅ ꯍꯥꯟꯅꯒꯨꯝꯅ ꯏꯪꯅ ꯆꯤꯛꯅ ꯂꯩꯕ ꯑꯣꯏꯔꯁꯅꯨ ꯑꯃꯗꯤ ꯂꯥꯏꯔꯤꯛ ꯀꯦꯝꯞꯇ ꯂꯩꯔꯤꯕ ꯏꯃꯥ ꯏꯕꯦꯟ ꯏꯆꯤꯟ ꯏꯅꯥꯎ ꯀꯌꯥꯕꯨꯁꯨ ꯃꯌꯨꯝꯗ ꯍꯟꯖꯤꯟꯗꯨꯅ ꯏꯪꯅ ꯆꯤꯛꯅ ꯂꯩꯕ ꯁꯅꯥ ꯂꯩꯕꯥꯛ ꯃꯅꯤꯄꯨꯔ ꯍꯥꯏꯕꯗꯨ ꯑꯣꯏꯔꯁꯅꯨ ꯍꯥꯏꯗꯨꯅ ꯏꯁꯣꯔꯒꯤ ꯃꯐꯝꯗ ꯊꯧꯅꯤꯖꯔꯤ꯫ ꯃꯌꯥꯝꯅ ꯑꯩꯒꯤ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯀꯃꯦꯟꯠ, ꯁꯤꯌꯔ, ꯁꯕꯁꯀ꯭ꯔꯥꯏꯕ ꯇꯧꯕꯤꯔꯝꯃꯨ꯫